ꯑꯃ, ꯃꯤꯌꯥꯝꯒꯤ ꯑꯣꯏꯕ ꯂꯩꯉꯥꯛ ꯑꯃ ꯁꯦꯝꯕ ꯉꯝꯗꯅ ꯂꯩꯔꯤꯕ, ꯊꯥ 3 ꯁꯨꯔꯛꯂꯕ PR ꯂꯩꯔꯤꯕ ꯃꯔꯛ ꯑꯁꯤꯗ, ꯑꯣꯖꯥ, ꯑꯗꯨꯒ ꯁꯔꯀꯥꯔ ꯁꯦꯝꯅꯕꯒꯤꯗꯃꯛꯇ ꯇꯣꯉꯥꯟ ꯇꯣꯉꯥꯟꯕ ꯍꯥꯏꯕ ꯇꯥꯔꯦ, ꯒ꯭ꯔꯨꯞ ꯒ꯭ꯔꯨꯞ ꯁꯦꯝꯕꯒꯤ ꯃꯃꯤ ꯑꯃ ꯆꯥꯎꯅꯁꯨ ꯎꯕ ꯐꯪꯉꯛꯄ, ꯃꯤꯌꯥꯝꯅ ꯆꯍꯤ 2 ꯈꯝ ꯊꯦꯡꯗꯨꯅ ꯑꯋꯥ ꯆꯩꯊꯦꯡ ꯈꯥꯡꯗꯨꯅ ꯂꯩꯔꯤꯉꯩ ꯆꯩꯔꯛꯁꯤꯗ ꯉꯁꯤ ꯐꯥꯎꯕ ꯑꯁꯨꯛ ꯀꯨꯏꯅ ꯂꯩꯉꯥꯛ ꯁꯦꯝꯕ ꯉꯝꯗꯅ ꯂꯩꯕꯁꯦ ꯑꯣꯖꯥꯒꯤ ꯃꯤꯠꯌꯦꯡꯗ ꯀꯃꯥꯏꯅ ꯌꯦꯡꯉꯤ? ꯑꯩꯈꯣꯏꯒꯤ ꯍꯧꯖꯤꯛ ꯍꯧꯖꯤꯛ, ꯑꯍꯥꯟꯕꯃꯛꯇꯗ ꯑꯩꯈꯣꯏꯒꯤ ꯏꯔꯩꯆꯥ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯍꯧꯖꯤꯛ ꯍꯧꯖꯤꯛ ꯑꯣꯏꯔꯤꯕ ꯐꯤꯕꯝꯁꯤ ꯇꯁꯦꯡꯕꯒꯤꯗꯤ ꯑꯩꯈꯣꯏꯒꯤ ꯏꯔꯝꯗꯝꯒꯤ ꯂꯩꯉꯥꯛꯄꯁꯤꯡ ꯑꯁꯤꯅ ꯌꯥꯝꯅ ꯃꯁꯥꯒꯤ ꯑꯣꯏꯕ ꯑꯗꯨꯒꯨꯝꯕ ꯑꯀꯟꯕ ꯁ꯭ꯇꯦꯟ ꯑꯃ ꯂꯩꯇꯕꯗꯣ, ꯑꯗꯨꯅ ꯃꯔꯝ ꯑꯣꯏꯔꯒꯅꯦꯕ ꯉꯁꯤ ꯑꯩꯈꯣꯏꯅ ꯏꯔꯝꯗꯝꯅ ꯑꯋꯥꯕ ꯅꯪꯉꯤꯁꯦ꯫ ꯀꯔꯤꯗꯃꯛꯇ ꯄ꯭ꯔꯦꯁꯤꯗꯦꯟ ꯔꯨꯜ ꯂꯥꯛꯈꯤꯕꯅꯣ ꯍꯥꯏꯔꯒꯁꯨ, ꯃꯈꯣꯏꯒꯤ ꯃꯔꯛꯇ ꯌꯥꯅꯗꯕ, ꯃꯈꯣꯏꯒꯤ ꯃꯔꯛꯇ ꯄꯨꯟꯁꯤꯟꯕ ꯉꯝꯗꯕ, ꯑꯃꯅ ꯑꯃꯒꯤ ꯁꯧꯒꯠꯄ ꯉꯝꯗꯕ ꯑꯗꯨꯒꯨꯝꯕ ꯐꯤꯕꯝ ꯑꯗꯨ ꯎꯔꯛꯄ ꯑꯗꯒꯤꯅꯦꯕ ꯑꯩꯈꯣꯏꯅ ꯉꯁꯥꯏꯒꯤ ꯃꯃꯥꯡꯒꯤ ꯑꯩꯈꯣꯏ CM ꯕꯤꯔꯦꯟꯅ, ꯃꯥꯅ CM ꯑꯣꯏꯔꯤꯉꯩ ꯃꯇꯝꯗ ꯑꯩꯈꯣꯏꯒꯤ ꯃꯥꯅ ꯔꯤꯖꯥꯏꯟ ꯇꯧꯈꯤꯕꯁꯤꯁꯨ ꯃꯥ ꯃꯁꯥꯅꯕꯨꯗꯤ ꯃꯥꯅ ꯉꯁꯥꯏꯒꯤ ꯇꯧꯖꯕꯅꯤ ꯀꯥꯏꯗꯅ ꯍꯥꯏꯈꯤꯀꯣ꯫ ꯑꯗꯨꯕꯨ ꯇꯁꯦꯡꯕꯗꯤ ꯃꯗꯨ ꯅꯠꯇꯦꯕ꯫ ꯑꯩꯈꯣꯏ ꯃꯤꯌꯥꯝꯅ ꯂꯣꯏ ꯈꯪꯅꯔꯕ ꯋꯥꯐꯝꯅꯦꯕ꯫ ꯍꯥꯏꯗꯤ ꯁꯦꯟꯇꯔꯗꯒꯤ ꯐꯣꯔꯁ ꯇꯧꯔꯒ ꯇꯧꯍꯟꯈꯤꯕꯅꯦꯕ꯫ ꯍꯥꯏꯗꯤ ꯏꯈꯪ ꯈꯪꯍꯧꯗꯅ, ꯍꯥꯏꯗꯤ ꯌꯥꯝꯅ ꯑꯊꯨꯕ ꯃꯑꯣꯡꯗꯀꯣ꯫ ꯀꯔꯤꯒꯤꯅꯣ ꯍꯥꯏꯔꯒꯗꯤ ꯁꯤꯁꯨ ꯃꯌꯥꯝꯅ ꯈꯪꯅꯔꯕꯅꯦ꯫ ꯑꯩꯈꯣꯏꯒꯤ ꯅꯣ ꯀꯟꯐꯤꯗꯦꯟꯁ ꯃꯣꯁꯟ ꯁꯤ ꯂꯥꯛꯀꯗ꯭ꯔꯥ ꯍꯥꯏꯕꯒꯤ ꯑꯀꯤꯕ ꯑꯃ ꯂꯩꯕꯗꯒꯤ, BJPꯒꯤ ꯃꯥꯏꯊꯤꯕ ꯑꯣꯏꯒꯗ꯭ꯔꯥ ꯍꯥꯏꯅ ꯀꯤꯕꯗꯒꯤ ꯉꯁꯥꯏꯒꯤ ꯔꯤꯖꯤꯒꯅꯦꯁꯟꯗꯨ ꯇꯧꯍꯜꯂꯒ, ꯔꯤꯖꯥꯏꯟ ꯇꯧꯍꯜꯂꯒ, ꯑꯗꯩ ꯑꯩꯈꯣꯏ ꯄ꯭ꯔꯦꯁꯤꯗꯦꯟꯁꯤ ꯔꯨꯜ ꯊꯝꯃꯒꯗꯤ ꯉꯁꯥꯏꯒꯤ ꯑꯩꯈꯣꯏꯒꯤ ꯅꯣ ꯀꯟꯐꯤꯗꯦꯟꯁ ꯃꯣꯁꯟꯗꯨ ꯄꯨꯈꯠꯄ ꯌꯥꯗ꯭ꯔꯦꯗꯅꯀꯣ꯫ ꯑꯗꯨ ꯂꯩꯅꯅꯕ ꯍꯣꯠꯅꯕꯗ ꯑꯗꯨꯃꯥꯏꯅ ꯇꯧꯈꯤꯕꯅꯦꯕ꯫ ꯑꯗꯨꯃꯥꯏꯅ ꯇꯧꯕꯗꯨꯅ ꯂꯥꯛꯑꯒ ꯉꯁꯥꯏꯒꯤ ꯑꯃꯨꯛ ꯉꯁꯥꯏꯒꯤ ꯁꯁꯄꯦꯟꯁꯟꯗ ꯊꯝꯃꯦ, ꯃꯣꯏꯒꯤ ꯂꯩꯉꯥꯛꯁꯤ, BJPꯒꯤ ꯂꯩꯉꯥꯛꯁꯤ ꯁꯁꯄꯦꯟꯁꯟ ꯊꯝꯃꯦ꯫ ꯁꯤ ꯊꯝꯕꯁꯤꯒꯤ ꯃꯅꯨꯡ, ꯃꯇꯝꯁꯤꯗꯩꯁꯤꯗ ꯃꯣꯏꯗ ꯂꯩꯉꯥꯛ ꯁꯦꯝꯕꯒꯤ ꯇꯥꯟꯖꯥꯗꯨ ꯄꯤꯔꯒ ꯂꯥꯛꯄꯅꯦꯕ꯫ ꯑꯗꯨ ꯃꯣꯏꯅ, ꯃꯣꯏꯒꯤ ꯃꯅꯨꯡꯗ ꯉꯁꯥꯏꯒꯤ ꯃꯤꯅꯤꯁꯇꯔ ꯑꯃꯗꯤ MLAꯁꯤꯡꯁꯤꯒꯤ ꯃꯅꯨꯡꯗ, ꯄꯥꯔꯇꯤꯒꯤ ꯃꯅꯨꯡꯗ ꯌꯨꯅꯤꯇꯤꯗꯨ ꯂꯩꯇꯕꯗꯒꯤ ꯍꯥꯏꯔꯁꯨ ꯌꯥꯔꯦ, ꯅꯠꯇ꯭ꯔꯒꯅ ꯑꯩꯈꯣꯏꯅ ꯀꯥꯡꯂꯨꯞ ꯈꯔꯅ, ꯃꯤꯑꯣꯏ ꯈꯔꯅ ꯃꯣꯏꯒꯤ ꯁꯥꯏꯠꯇꯒꯤ CM ꯑꯣꯏꯕ ꯄꯥꯝꯕ, ꯑꯗꯩ CM ꯑꯣꯏꯕ ꯄꯥꯝꯕ ꯃꯌꯥꯝ ꯑꯃꯁꯨ ꯊꯣꯛꯑꯦꯀꯣ, ꯃꯉꯥ ꯇꯔꯨꯛ꯫ ꯁꯨꯃꯥꯏꯅ ꯇꯧꯗꯅ ꯃꯣꯏꯒꯤ ꯃꯅꯨꯡꯗ ꯌꯥꯝꯅ ꯌꯨꯅꯤꯇꯤ ꯂꯩꯇꯕ ꯑꯗꯨꯅ ꯃꯔꯝ ꯑꯣꯏꯔꯒ ꯉꯁꯤ ꯐꯥꯎꯕꯁꯦ ꯂꯩꯉꯥꯛ ꯁꯦꯝꯕ ꯉꯝꯗꯅ ꯂꯥꯛꯄꯅꯦꯕ꯫ ꯑꯗꯨ ꯅꯨꯃꯤꯠ ꯈꯔꯅꯤꯒꯤ ꯃꯃꯥꯡꯗꯁꯨ ꯑꯩꯈꯣꯏꯒꯤ MLA Radheshyam ꯅꯠꯇ꯭ꯔꯣ? ꯑꯩꯈꯣꯏꯒꯤ ꯃꯣꯏ 10ꯃꯨꯛ ꯂꯩꯔꯦ, ꯃꯣꯏꯅꯁꯨ ꯃꯤ 10, ꯃꯣꯏ MLA 10 ꯂꯩꯔꯦ, ꯑꯗꯒꯤ ꯑꯩꯈꯣꯏ 44 MLAꯁꯤꯡꯅ ꯑꯌꯥꯕ ꯄꯤꯔꯦ, ꯑꯌꯥꯕ ꯂꯩꯔꯦ, ꯑꯗꯨꯅ ꯂꯩꯉꯥꯛ ꯁꯦꯝꯕꯅꯤ ꯍꯥꯏꯈꯤꯕ ꯑꯃꯁꯨ ꯂꯩꯈ꯭ꯔꯦꯀꯣ꯫ ꯑꯗꯒꯤ ꯍꯧꯖꯤꯛꯅ ꯑꯃꯨꯛ 25 ꯅꯠꯇ꯭ꯔꯥ? ꯑꯩꯈꯣꯏ ꯃꯣꯏ 25ꯃꯨꯛ ꯂꯩꯔꯦ꯫ ꯕꯤꯁ꯭ꯋꯖꯤꯠꯀꯤꯗ, MLA ꯕꯤꯁ꯭ꯋꯖꯤꯠꯀꯤꯗ ꯃꯤꯇꯤꯡ ꯇꯧꯔꯒ ꯎꯅꯗꯅ ꯃꯣꯏ 25ꯁꯤ ꯂꯩꯔꯦ, ꯑꯗꯨꯅ ꯂꯩꯉꯥꯛ ꯁꯦꯝꯕꯒꯤ ꯃꯑꯣꯡꯗ ꯍꯥꯏꯅ ꯁꯨꯃꯥꯏꯅ ꯍꯥꯏꯔꯤꯕ, ꯑꯃꯅ ꯑꯃ ꯍꯥꯏꯕ, ꯑꯃꯅ ꯑꯃ ꯍꯥꯏꯕꯁꯤ, ꯁꯤꯗꯩꯁꯤꯗꯁꯨ ꯑꯩꯈꯣꯏꯒꯤ ꯌꯥꯅꯕꯁꯤ ꯀꯌꯥꯝ ꯌꯥꯅꯔꯒꯦꯁꯨ ꯑꯩꯈꯣꯏꯅ ꯀꯩꯁꯨ ꯈꯪꯕ ꯉꯝꯗꯦꯕ ꯇꯧꯕꯒꯤꯗꯤ꯫ ꯑꯗꯨꯅ ꯍꯧꯖꯤꯛ ꯑꯩꯈꯣꯏꯅ ꯊꯥꯖꯕ ꯌꯥꯕ ꯍꯥꯏꯕꯕꯨ ꯑꯣꯟꯂꯤ ꯁꯤꯗ ꯃꯣꯏꯅ ꯐꯅ ꯌꯥꯝꯅ ꯀꯩꯅꯣ ꯌꯥꯅꯔꯦ ꯍꯥꯏꯔꯒꯁꯨ ꯑꯁꯣꯝ ꯁꯦꯟꯇꯔꯗꯒꯤ ꯌꯥꯔꯛꯇ꯭ꯔꯒꯗꯤ ꯀꯩꯗꯧꯗꯣꯏꯅꯣ? ꯍꯥꯏꯗꯤ ꯃꯣꯏꯁꯤꯗ ꯇꯧꯔꯤꯁꯤꯡꯁꯦ ꯂꯣꯏꯅ ꯃꯣꯏ ꯃꯁꯥ ꯃꯁꯥꯒꯤ ꯁ꯭ꯇꯦꯟꯁꯦ ꯂꯩꯖꯗꯦꯕ꯫ ꯍꯥꯏꯗꯤ ꯌꯥꯝ ꯁꯣꯜꯂꯦ ꯍꯥꯏꯕꯅꯤꯗ꯫ ꯑꯗꯨꯅ ꯁꯦꯟꯇꯔꯅ ꯁꯨꯝ ꯁꯥꯟꯅꯔꯒ ꯂꯥꯛꯄꯁꯤꯅ ꯍꯧꯖꯤꯛ ꯑꯦꯅꯤ ꯃꯣꯏꯅ ꯍꯧꯖꯤꯛ 25 ꯂꯩꯔꯦ, 27 ꯂꯩꯒꯦꯔꯥ, ꯀꯔꯤꯒꯨꯝꯕ ꯃꯦꯖꯣꯔꯤꯇꯤ ꯑꯃ ꯍꯦꯛ ꯌꯧꯔꯒꯀꯣ, ꯃꯣꯏꯅ ꯂꯩꯉꯥꯛ ꯁꯦꯝꯃꯒꯦ ꯍꯥꯏꯅ ꯄꯤꯈꯠꯄ ꯃꯤꯀꯨꯞꯇꯣ ꯒꯕꯔꯅꯔꯗ, ꯑꯗꯨ ꯌꯧꯗ꯭ꯔꯤꯕ ꯐꯥꯎꯗꯤ ꯑꯩꯈꯣꯏꯅ ꯃꯁꯤꯗꯩꯁꯤꯗ ꯀꯔꯤꯝꯇ ꯊꯥꯖꯔꯨꯕꯒꯤ ꯃꯑꯣꯡꯁꯦ ꯂꯩꯇꯕ꯭ꯔꯥ ꯍꯥꯏꯅ ꯑꯩ ꯈꯜꯂꯤ ꯁꯨꯃꯥꯏꯅ꯫ ꯀꯔꯤꯒꯤꯅꯣ ꯍꯥꯏꯔꯒꯗꯤ ꯂꯩꯉꯥꯛ ꯁꯦꯝꯕ ꯁꯦꯝꯗꯕ ꯍꯥꯏꯁꯦ ꯃꯣꯏꯅ ꯂꯣꯏꯅ ꯂꯩꯉꯥꯛꯁꯦ ꯁꯦꯟꯇ꯭ꯔꯦꯜ ꯂꯩꯉꯥꯛꯇ ꯄꯤꯊꯣꯛꯈꯤꯕꯗꯣ, ꯃꯣꯏꯒꯤ ꯔꯥꯏꯠꯇꯨ ꯂꯣꯏꯅ ꯄꯤꯊꯣꯛꯈꯤꯕꯗꯨꯅ ꯃꯣꯏꯅ ꯍꯧꯖꯤꯛ ꯐꯅ ꯌꯥꯝꯅ ꯍꯥꯏꯖꯔꯁꯨ ꯑꯩꯈꯣꯏ ꯃꯤꯆꯝ ꯃꯤꯌꯥꯝ ꯑꯩꯈꯣꯏꯅꯗꯤ ꯊꯥꯖꯕꯁꯦ ꯉꯝꯗꯦꯕ꯫ ꯑꯗꯣ ꯑꯩꯒꯤ ꯋꯥꯈꯜꯗꯁꯨ ꯂꯩꯉꯥꯛꯁꯦ ꯃꯣꯏꯅ ꯁꯨꯃꯥꯏꯅ ꯍꯥꯏꯔꯤꯁꯦ, ꯀ꯭ꯂꯦꯝ ꯇꯧꯔꯤꯁꯦ, ꯑꯩ ꯁꯤ ꯑꯗꯨꯛ ꯌꯥꯝꯅ ꯊꯨꯅ ꯑꯩ ꯁꯦꯝꯃꯛꯀꯅꯤ ꯍꯥꯏꯕꯁꯨ ꯑꯩ ꯊꯥꯖꯕ ꯂꯩꯇꯦ꯫ ꯃꯔꯝꯗꯤ ꯀꯔꯤꯒꯤꯅꯣ ꯍꯥꯏꯔꯒꯗꯤ ꯑꯩꯅ ꯁꯨꯝ ꯈꯟꯖꯕꯗ ꯍꯧꯖꯤꯛ ꯄ꯭ꯔꯦꯁꯤꯗꯦꯟ ꯔꯨꯜꯁꯤ ꯃꯈꯥ ꯁꯨꯝ ꯆꯠꯊꯕ ꯌꯥꯕꯒꯤ ꯃꯑꯣꯡꯗ ꯂꯩ ꯍꯥꯏꯕꯒꯤ ꯄꯥꯎꯁꯨ ꯇꯥꯏꯌꯦꯕ꯫ ꯑꯗꯨꯅ ꯀꯃꯥꯏꯅ ꯇꯧꯅ ꯄ꯭ꯔꯦꯁꯤꯗꯦꯟ ꯔꯨꯜꯗꯤ ꯃꯈꯥ ꯇꯥꯅ ꯆꯠꯊꯍꯟꯒꯦ ꯍꯥꯏꯔꯒꯗꯤ ꯀꯃꯥꯏꯅ ꯇꯧꯗꯅ ꯑꯅꯧꯕ ꯂꯩꯉꯥꯛ ꯑꯃ ꯁꯦꯝꯃꯛꯀꯗꯣꯏꯅꯣ? ꯂꯩꯉꯥꯛ ꯑꯃ ꯁꯦꯝꯃꯛꯑꯒꯗꯤ ꯄ꯭ꯔꯁꯤꯗꯦꯟ ꯔꯨꯜꯁꯤ ꯂꯧꯊꯣꯛꯈꯤꯗꯣꯏꯅꯦꯕ, ꯅꯠꯇ꯭ꯔꯥ? ꯑꯗꯨ ꯄ꯭ꯔꯁꯤꯗꯦꯟ ꯔꯨꯜꯁꯤ ꯊꯝꯕꯁꯤꯒꯤ ꯃꯁꯤꯒꯤ ꯀꯥꯟꯅꯕ ꯀꯥꯟꯅꯗꯕꯗꯨ ꯌꯦꯡꯉꯒ ꯁꯦꯟꯇꯔꯅ ꯍꯧꯖꯤꯛ ꯂꯩꯍꯜꯂꯤꯕꯅꯦꯕ꯫ ꯑꯗꯨꯅ ꯃꯁꯤ ꯂꯧꯊꯣꯛꯇꯅꯕ ꯁꯦꯟꯇꯔꯅꯁꯨ ꯑꯗꯨꯝ ꯇꯣꯉꯥꯟ ꯇꯣꯉꯥꯟꯕ ꯑꯩꯈꯣꯏ ꯁ꯭ꯇ꯭ꯔꯦꯇꯦꯖꯤ ꯀꯌꯥ ꯑꯃ ꯑꯦꯄ꯭ꯂꯥꯏ ꯇꯧꯁꯤꯜꯂꯒ ꯊꯥꯗꯔꯒ ꯑꯗꯨꯝ ꯁꯨꯝ ꯁꯥꯟꯅꯅꯕ ꯂꯥꯛꯏꯅꯤ꯫ ꯑꯗꯨꯅꯕꯨ ꯍꯧꯖꯤꯛꯇ ꯑꯩꯈꯣꯏꯒꯤ ꯆꯔꯟ ꯆꯦꯅꯁꯨ ꯍꯧꯖꯤꯛ ꯄꯟꯕꯤꯈꯤꯕ ꯑꯩꯈꯣꯏꯒꯤ ꯍꯟꯗꯛꯇ ꯁꯤꯔꯣꯏ ꯂꯤꯂꯤ ꯐꯦꯁꯇꯤꯚꯦꯜꯒꯤꯗ ꯑꯩꯈꯣꯏꯒꯤ DIPRꯒꯤ ꯕꯁ ꯀꯣ, ꯑꯗꯨ ꯆꯠꯄꯗꯨꯗ ꯃꯣꯏꯅ ꯃꯅꯤꯄꯨꯔ ꯊꯥꯕꯗꯨ ꯂꯧꯊꯣꯛꯎ ꯍꯥꯏꯔꯒ ꯏꯔꯥꯡ ꯑꯃ ꯊꯣꯛꯍꯟꯈꯤꯗꯅꯀꯣ꯫ ꯁꯤꯁꯨ ꯄꯥꯔꯠ ꯑꯣꯐ the ꯄꯣꯂꯤꯁꯤꯅꯦꯕ, ꯑꯩꯅ ꯁꯨꯝ ꯈꯟꯕꯗꯀꯣ꯫ ꯑꯗꯨꯁꯨ ꯄꯣꯂꯤꯁꯤ ꯑꯃ ꯑꯣꯏꯔꯝꯒꯅꯤ꯫ ꯍꯥꯏꯗꯤ ꯑꯩꯈꯣꯏꯅ ꯏꯔꯥꯡꯁꯦ ꯑꯃꯒꯤ ꯃꯇꯨꯡꯗ ꯑꯃꯃꯨꯛ ꯊꯣꯛꯍꯟꯕ, ꯑꯗꯒꯤ ꯑꯃꯨꯛ ꯈꯔ ꯀꯥꯎꯍꯜꯂꯒ ꯑꯃꯗ ꯑꯃꯨꯛ ꯊꯣꯛꯍꯟꯕ, ꯑꯗꯩ ꯑꯃꯃꯨꯛ ꯊꯣꯛꯍꯟꯕ, ꯁꯨꯃꯥꯏꯅ ꯇꯧꯔ ꯁꯨꯝ ꯁꯤꯖꯤꯟꯅꯔ ꯂꯩꯔꯒ ꯏꯔꯥꯡꯁꯦ ꯁꯨꯝ ꯊꯣꯛꯍꯜ ꯂꯩꯔꯒ ꯉꯁꯥꯏꯒꯤ ꯄ꯭ꯔꯁꯤꯗꯦꯟ ꯔꯨꯜꯁꯦ ꯁꯨꯝ ꯃꯈꯥ ꯁꯨꯝ ꯁꯥꯡꯊꯕ, ꯑꯗꯨꯒ ꯁꯨꯃꯥꯏꯅ ꯏꯟꯗꯤꯌꯥ ꯁꯦꯟꯇ꯭ꯔꯦꯜ ꯂꯩꯉꯥꯛꯅ ꯃꯣꯏꯅ ꯄꯥꯝꯂꯤꯕꯁꯤ ꯀꯔꯤꯅꯣ ꯍꯥꯏꯅ ꯃꯣꯏꯒꯤ ꯍꯤꯗꯟ ꯑꯦꯖꯦꯟꯗꯥꯗꯣ ꯄꯥꯡꯊꯣꯛꯄ ꯉꯝꯅꯅꯕ ꯁꯨꯝ ꯇꯧꯕ ꯃꯑꯣꯡ ꯃꯥꯜꯂꯦꯕꯀꯣ꯫ ꯑꯗꯨ ꯅꯠꯇ꯭ꯔꯒꯗꯤ ꯍꯥꯏꯔꯤꯕ ꯑꯩꯈꯣꯏꯒꯤ ꯐ꯭ꯔꯤ ꯃꯨꯚꯃꯦꯟ, ꯑꯩꯈꯣꯏꯒꯤ ꯅꯦꯁꯅꯦꯜ ꯍꯥꯏꯋꯦꯁꯤ, ꯁꯤ ꯀꯔꯤꯗꯃꯛꯇ ꯃꯣꯏꯅ ꯐ꯭ꯔꯤ ꯃꯨꯚꯃꯦꯟꯁꯤ ꯊꯝꯕ ꯉꯝꯗ꯭ꯔꯤꯕꯅꯣ? ꯍꯥꯏꯗꯤ ꯀꯨꯀꯤ ꯅꯥꯔꯀꯣ ꯇꯦꯔꯣꯔꯤꯁꯁꯤꯡ ꯑꯁꯤꯅ ꯍꯦꯟꯅ ꯆꯥꯎꯔꯕ꯭ꯔꯥ ꯑꯩꯈꯣꯏꯒꯤ ꯃꯤꯅꯤꯁꯇꯔ ꯑꯣꯐ ꯍꯣꯝ ꯑꯐꯤꯌꯥꯔꯗꯒꯤ, ꯏꯟꯗꯤꯌꯥ ꯂꯩꯉꯥꯛꯇꯒꯤ? ꯁꯤ ꯋꯥꯍꯪꯁꯤ ꯂꯩꯕ꯫ ꯑꯗꯨ ꯍꯧꯖꯤꯛ ꯍꯧꯖꯤꯛ ꯃꯣꯏꯅ, ꯑꯩꯅ ꯁꯨꯝ ꯇꯥꯕꯗ ꯑꯩꯈꯣꯏꯒꯤ ꯀꯣꯀꯣꯃꯤ ꯑꯗꯒꯤ ꯐꯣꯛꯁꯅ ꯑꯩꯈꯣꯏ ꯗꯤꯜꯂꯤꯗ ꯆꯠꯂꯒꯁꯨ ꯑꯩꯈꯣꯏ ꯃꯣꯏꯁꯦ ꯀꯧꯔꯛꯇꯅ ꯎꯅꯔꯨꯔꯦꯀꯣ꯫ ꯎꯅꯔꯨꯕꯁꯦ ꯑꯩꯈꯣꯏꯒꯤ ꯃꯤꯁ꯭ꯔꯥ, AK ꯃꯤꯁ꯭ꯔꯥ ꯎꯅꯔꯨꯔꯦ, ꯑꯗꯒꯤ ꯑꯩꯈꯣꯏꯒꯤ ꯖꯣꯏꯟꯠ ꯁꯦꯀ꯭ꯔꯦꯇꯔꯤ, ꯀꯩꯅꯣ, ꯕꯂꯥ, ꯀꯃꯂꯥ, ꯃꯣꯏꯁꯤ ꯎꯅꯔꯨꯔꯦ꯫ ꯑꯗꯨꯗꯩꯗꯨꯗ ꯑꯃꯨꯛ ꯑꯩꯈꯣꯏꯅ ꯐꯪꯕ ꯄꯥꯎꯁꯤ ꯃꯣꯏꯅ ꯍꯥꯏꯔꯛꯄꯗ, ꯍꯥꯏꯔꯤꯕ ꯅꯦꯁꯅꯦꯜ ꯍꯥꯏꯋꯦꯁꯤ ꯑꯗꯨꯛ ꯌꯥꯝꯅ ꯊꯨꯅ ꯍꯥꯡꯗꯣꯛꯄ ꯉꯝꯂꯣꯏ ꯍꯥꯏꯕꯒꯤ ꯄꯥꯎꯈꯨꯝ ꯑꯃ ꯄꯤꯔꯛꯏꯀꯣ꯫ ꯑꯗꯨꯒꯤ ꯃꯊꯛꯇ ꯑꯩꯈꯣꯏꯒꯤ IDPs, ꯑꯩꯈꯣꯏꯒꯤ ꯏꯟꯇꯔꯅꯦꯜ ꯗꯤꯁꯄ꯭ꯂꯦꯁ ꯑꯩꯈꯣꯏ ꯄꯤꯄꯜ, ꯑꯩꯈꯣꯏꯒꯤ ꯀꯦꯝꯗ, ꯔꯤꯂꯤꯐ ꯀꯦꯝꯗ ꯂꯩꯔꯤꯕꯁꯤꯡ ꯑꯁꯤꯁꯨ ꯃꯣꯏꯒꯤ ꯃꯐꯝ ꯃꯐꯝꯗ ꯍꯜꯍꯟꯈꯤꯕꯒꯤ ꯐꯤꯕꯝꯁꯤ ꯍꯧꯖꯤꯛ ꯍꯧꯖꯤꯛꯀꯤ ꯑꯣꯏꯅ ꯑꯊꯨꯕ ꯃꯇꯝꯗ ꯇꯧꯕ ꯉꯝꯂꯣꯏ ꯍꯥꯏꯕꯒꯤ ꯑꯗꯨꯒꯨꯝꯕ ꯋꯥꯐꯝꯁꯦ ꯐꯣꯡꯗꯣꯔꯛꯑꯦꯕꯀꯣ꯫ ꯍꯣꯏ, ꯑꯩꯈꯣꯏꯒꯤ IDPꯒꯤ ꯃꯇꯥꯡꯁꯤ ꯈꯔ ꯀꯝꯄ꯭ꯂꯤꯀꯦꯇꯦꯗꯇꯤ ꯑꯣꯏꯔꯦꯁꯦ꯫ ꯍꯥꯏꯗꯤ ꯃꯤꯍꯥꯠ ꯃꯤꯁꯤ ꯌꯥꯝ ꯌꯥꯎꯔꯕꯅꯤꯅ, ꯑꯗꯩ ꯌꯨꯝ ꯀꯩꯗꯨ ꯂꯣꯏꯅ ꯃꯩ ꯊꯥꯗꯣꯛꯄ, ꯑꯗꯩ ꯊꯨꯒꯥꯏꯕ, ꯏꯚꯟ ꯃꯣꯏꯒꯤ ꯂꯩꯔꯝꯕ ꯃꯔꯨ ꯑꯣꯏꯅ ꯑꯩꯈꯣꯏꯒꯤ ꯆꯨꯔꯆꯥꯟꯄꯨꯔꯗ ꯂꯣꯏꯅ ꯇꯦꯝꯈꯥꯏꯈꯤꯕꯗꯣ, ꯁꯤꯅ ꯃꯔꯝ ꯑꯣꯏꯔꯒ ꯃꯣꯏꯅ ꯗꯥꯏꯔꯦꯛꯂꯤ ꯈꯨꯗꯛ ꯈꯨꯗꯛꯇ ꯍꯟꯕ ꯍꯥꯏꯁꯤ ꯀꯌꯥꯗꯤ ꯂꯥꯏꯅ ꯊꯣꯛꯑꯣꯏꯕꯀꯣ꯫ ꯍꯣꯏ, ꯁꯤꯗꯤ ꯑꯩꯈꯣꯏ ꯌꯥꯔꯁꯦꯕ꯫ ꯇꯧꯏꯒꯨꯝꯕꯁꯨꯡ ꯅꯦꯁꯅꯦꯜ ꯍꯥꯏꯋꯦ ꯊꯤꯡꯕꯁꯤ, ꯅꯦꯁꯅꯦꯜ ꯍꯥꯏꯋꯦꯗ ꯐ꯭ꯔꯤ ꯃꯨꯚꯃꯦꯟ ꯌꯥꯍꯟꯗꯕꯁꯤꯗꯤ ꯃꯣꯏꯅ ꯈꯨꯗꯛꯇ ꯁꯤꯗꯤ ꯌꯥꯍꯟꯕ ꯉꯝꯃꯦꯕ ꯏꯟꯗꯤꯌꯥꯅ꯫ ꯀꯔꯤꯒꯤꯅꯣ ꯍꯥꯏꯔꯒꯗꯤ ꯁꯤ ꯏꯟꯗꯤꯌꯥ ꯂꯩꯉꯥꯛꯀꯤ ꯃꯈꯥꯗ ꯗꯥꯏꯔꯦꯛ ꯂꯩꯕꯅꯤ ꯁꯦ, ꯑꯗꯨꯒ ꯏꯟꯗꯤꯌꯥꯟ ꯀꯟꯁꯇꯤꯇ꯭ꯌꯨꯁꯟꯒꯤ ꯃꯈꯥꯗꯁꯨ ꯁꯨꯄ꯭ꯔꯤꯝ ꯀꯣꯔꯠꯅꯁꯨ ꯂꯥꯎꯊꯣꯛꯈ꯭ꯔꯕꯅꯤ, ꯍꯥꯏꯕꯗꯤ ꯅꯦꯁꯅꯦꯜ ꯍꯥꯏꯋꯦꯁꯤꯡ ꯑꯁꯤ ꯊꯤꯡꯕ ꯌꯥꯗꯦ ꯍꯥꯏꯕꯁꯦ, ꯃꯁꯤ ꯅꯦꯁꯅꯦꯜ ꯄ꯭ꯔꯣꯄꯔꯇꯤꯅꯤꯅ꯫ ꯑꯗꯨ ꯁꯤꯐꯥꯎ ꯌꯥꯎꯁꯜꯂꯒ ꯃꯣꯏꯅ ꯁꯤ ꯏꯔꯥꯏ ꯂꯥꯏꯅ ꯏꯊꯨ ꯊꯨꯕ ꯑꯊꯨꯕ ꯃꯇꯝꯗ ꯍꯥꯡꯗꯣꯛꯄ ꯉꯝꯂꯣꯏ ꯍꯥꯏꯔꯤꯁꯤ ꯀꯔꯤꯒꯤꯅꯣꯕꯁꯦ? ꯁꯤꯅ ꯇꯥꯛꯄꯗꯤ ꯍꯧꯖꯤꯛ ꯏꯟꯗꯤꯌꯥ ꯂꯩꯉꯥꯛꯅ ꯍꯥꯏꯔꯤꯕ ꯃꯅꯤꯄꯨꯔꯗ ꯊꯣꯛꯂꯤꯕ ꯏꯔꯥꯡꯁꯦ ꯑꯗꯨꯛ ꯊꯨꯅ ꯂꯣꯏꯁꯤꯟꯕꯁꯦ ꯄꯥꯝꯗꯦ ꯍꯥꯏꯕꯗꯨ ꯃꯌꯦꯛ ꯁꯦꯡꯅ ꯇꯥꯛꯄꯅꯦꯕ꯫ ꯑꯗꯨꯅ ꯁꯨꯃꯥꯏꯅ ꯇꯧꯗꯅ ꯑꯩꯈꯣꯏꯅ ꯍꯦꯛ ꯕ꯭ꯔꯤꯇꯤꯁ ꯑꯦꯝꯄꯥꯌꯔꯅ ꯑꯩꯈꯣꯏꯒꯤ ꯃꯅꯤꯄꯨꯔꯁꯤ ꯊꯥꯗꯣꯛꯈꯤꯕ, 1947ꯗ ꯊꯥꯗꯣꯛꯈꯤꯕ ꯅꯨꯃꯤꯠꯇꯣ, ꯑꯗꯨꯗꯒꯤ ꯉꯁꯤ ꯐꯥꯎꯗꯤ ꯆꯍꯤ ꯑꯣꯜꯃꯣꯁ 78 ꯌꯔꯁ ꯁꯨꯔꯛꯂꯕꯅꯦꯕ꯫ ꯁꯤꯒꯤ ꯃꯅꯨꯡꯁꯤꯗ ꯍꯦꯛ ꯕ꯭ꯔꯤꯇꯤꯁꯅ ꯊꯥꯗꯣꯛꯈꯤꯕꯒ ꯑꯗꯨꯒꯤ ꯆꯍꯤ 2 ꯂꯩꯔꯦ꯫ ꯆꯍꯤ 2ꯗꯨꯒꯤ ꯃꯇꯨꯡꯗ ꯑꯃꯨꯛ ꯑꯩꯈꯣꯏꯁꯤ ꯕꯥꯏ ꯐꯣꯔꯁ ꯇꯧꯔꯒ ꯑꯩꯈꯣꯏꯁꯤ ꯃꯔꯖꯔ ꯑꯦꯒ꯭ꯔꯤꯃꯦꯟꯁꯤ ꯁꯥꯏꯟ ꯇꯧꯍꯟꯈ꯭ꯔꯦꯀꯣ, ꯑꯩꯈꯣꯏꯒꯤ ꯏꯅꯤꯡꯊꯧ ꯕꯨꯙꯆꯟꯗ꯭ꯔꯗ꯫ ꯍꯥꯎꯁ ꯑꯦꯔꯦꯁ ꯇꯧꯔꯒ, ꯁꯤꯂꯣꯡꯗ ꯍꯥꯎꯁ ꯑꯦꯔꯦꯁ ꯇꯧꯔꯒ, ꯁꯨꯃꯥꯏꯅ ꯇꯧꯗꯅ ꯆꯍꯤ 78ꯁꯦ, 78 ꯌꯔꯁꯁꯦ ꯏꯟꯗꯤꯌꯥꯅ ꯑꯩꯈꯣꯏꯁꯦ ꯏꯀꯥꯏꯕꯗ ꯄꯤꯔꯒ ꯂꯥꯛꯈꯤꯕꯅꯦꯕ꯫ ꯑꯗꯨꯒ ꯑꯃꯨꯛ ꯑꯣꯠ ꯅꯩꯔꯒ ꯂꯥꯛꯈꯤꯕꯅꯦꯕ ꯉꯁꯤ ꯐꯥꯎꯕꯁꯦ꯫ ꯁꯨꯃꯥꯏꯅ ꯂꯩꯔꯕꯁꯤ ꯐꯥꯎꯕꯗ ꯍꯧꯖꯤꯛ ꯑꯩꯈꯣꯏꯅ ꯍꯪꯕ ꯌꯥꯔꯤꯕ ꯋꯥꯍꯪꯗꯤ, ꯑꯩꯈꯣꯏ ꯏꯟꯗꯤꯌꯥ ꯂꯩꯉꯥꯛꯅ ꯆꯍꯤ 78, 78 ꯌꯔꯁꯁꯤ ꯑꯩꯈꯣꯏꯕꯨ ꯑꯣꯠꯇꯨꯅ ꯂꯥꯛꯂꯤꯕꯁꯦ, ꯑꯩꯈꯣꯏꯕꯨ ꯏꯀꯥꯏꯕ ꯄꯤꯗꯨꯅ ꯂꯥꯛꯂꯤꯕꯁꯦ, ꯃꯁꯤ ꯑꯩꯈꯣꯏ ꯃꯈꯥ ꯇꯥꯅ ꯌꯥꯔꯒ ꯁꯨꯝ ꯑꯩꯈꯣꯏ ꯁꯨꯝ ꯆꯠꯈꯤꯁꯤꯔꯥ? ꯅꯠꯇ꯭ꯔꯒ ꯑꯩꯈꯣꯏ ꯑꯀꯟꯕ ꯑꯩꯈꯣꯏꯒꯤ ꯑꯩꯈꯣꯏꯒꯤ ꯈꯣꯡꯊꯥꯡ ꯑꯃ, ꯏꯍꯧ ꯑꯃ ꯂꯧꯈꯠꯁꯤꯔꯥ ꯍꯥꯏꯕꯁꯦ, ꯃꯁꯤ ꯑꯩ ꯍꯧꯖꯤꯛ ꯑꯩꯈꯣꯏ ꯈꯟꯊꯐꯝ ꯊꯣꯛꯑꯦꯅ ꯁꯨꯃꯥꯏꯅ ꯊꯝꯖꯒꯦ ꯑꯍꯥꯟꯕ ꯔꯥꯎꯟꯁꯦ꯫